ꯅꯣꯏꯅꯦ ꯍꯧꯖꯤꯛ ꯂꯨꯍꯣꯡ ꯈꯣꯡꯗꯣꯡꯕꯒꯤ ꯃꯇꯝ ꯌꯥꯝ ꯆꯥꯔꯕꯅꯤ ꯌꯦꯡꯁꯤ ꯅꯪꯕ ꯊꯦꯡꯅꯔꯁꯤ ꯑꯗꯨꯒ ꯋꯥꯗꯣ ꯅꯪꯉꯣꯟꯗ ꯂꯣꯏ ꯍꯥꯏꯔꯒꯦ ꯋꯥꯃꯩꯒꯨꯝꯅ ꯆꯠꯂꯛꯂꯦ ꯅꯨꯡꯁꯤꯔꯕ ꯋꯥꯍꯩ ꯈꯨꯗꯤꯡꯅ ꯃꯩ ꯆꯥꯛꯄꯤꯔꯛꯈꯤ ꯂꯦꯝꯕꯤ ꯑꯩꯁꯤ ꯅꯨꯡꯁꯤꯕ ꯃꯁꯛ ꯈꯪꯉꯝꯗꯕꯅꯤ ꯅꯪꯒ ꯊꯦꯡꯅꯔꯨꯕꯗꯒꯤ ꯑꯩꯒꯤ ꯋꯥꯈꯜꯁꯦ ꯍꯣꯡꯈꯤꯕꯅꯤ ꯅꯪꯒꯤ ꯅꯨꯡꯁꯤꯕꯗ ꯂꯨꯞꯈꯤꯕꯅꯤ ꯑꯗꯨꯕꯨ ꯅꯪꯗꯤ ꯇꯥꯃꯣ ꯃꯉꯥꯜ, ꯅꯪꯒꯤ ꯋꯥꯈꯜꯗ ꯀꯔꯤ ꯂꯩꯔꯤ ꯍꯥꯏꯕꯁꯨ ꯑꯩꯅ ꯈꯪꯕ ꯉꯝꯗꯦ. ꯐꯣꯟ ꯅꯝꯕꯔꯁꯨ ꯂꯧꯈꯤꯕ ꯀꯨꯏꯔꯦ. ꯉꯁꯤ ꯐꯥꯎꯕꯗ ꯍꯣꯏꯅꯤ ꯃꯥꯏꯅꯤꯁꯨ ꯀꯩꯝꯇ ꯍꯥꯏꯔꯛꯇꯦ. ꯑꯩꯁꯨ ꯅꯪꯕꯨ ꯑꯍꯥꯟꯕ ꯎꯈꯤꯕ ꯃꯤꯀꯨꯞꯇꯒꯤ ꯅꯪꯒꯤ ꯋꯥꯈꯜ ꯑꯗꯨꯝ ꯈꯜꯂꯒꯇ ꯂꯩꯔꯦ. ꯇꯥꯃꯣ, ꯑꯩ ꯍꯌꯦꯡꯃꯛ ꯅꯪꯒꯤ ꯅꯐꯝꯗ ꯂꯥꯛꯑꯒ ꯑꯩꯒꯤ ꯊꯃꯣꯏꯒꯤ ꯑꯣꯏꯕ ꯋꯥꯁꯦ ꯅꯪꯒꯤ ꯅꯐꯝꯗ ꯂꯣꯏꯅ ꯍꯥꯏꯔꯒꯦ. ꯑꯌꯨꯃ, Tamo Mangal, Tamo Mangal, Tamo. ꯀꯩ ꯂꯩꯔꯦ? ꯑꯁꯥꯏꯕꯛꯇ ꯊꯣꯛꯑꯒ ꯋꯥꯔꯤ ꯑꯃꯇ ꯁꯥꯟꯅꯧꯁꯦ. ꯍꯣꯏ. ꯀꯩꯅꯣ ꯍꯥꯏ? ꯑꯁꯥꯏꯕꯛꯇ ꯆꯠꯂꯒ ꯋꯥꯔꯤ ꯑꯃꯇ ꯁꯥꯟꯅꯧꯁꯦ. ꯃꯤ ꯄꯣꯠ ꯂꯩꯕ ꯃꯌꯥꯝ ꯂꯥꯛꯑꯦ. ꯊꯥꯗꯣꯛꯄ ꯌꯥꯔꯣꯏ. ꯀꯩꯁꯨ ꯀꯨꯏꯔꯣꯏꯌꯦ ꯇꯥꯃꯣ, ꯉꯥꯏꯍꯥꯛꯇꯪꯅꯤ. ꯇꯥꯃꯣ, ꯑꯁꯥꯏꯕꯛꯇ ꯆꯠꯂꯒ ꯋꯥꯔꯤ ꯑꯃꯇ ꯁꯥꯟꯅꯧꯁꯦ. ꯐꯔꯦ, ꯆꯠꯁꯤꯜꯂꯣ. ꯇꯥꯃꯣ, ꯑꯩ ꯒꯥꯔꯤ ꯌꯥꯎꯔꯤꯌꯦ. ꯌꯥꯅꯤ, ꯑꯩꯒꯤꯗꯤ ꯑꯗꯨꯝ ꯆꯠꯂꯁꯦ. ꯍꯣꯏ. ꯇꯥꯃꯣ, ꯁ꯭ꯋꯥꯏꯗ ꯈꯥꯝꯃꯁꯦ. ꯇꯥꯃꯣ, ꯑꯩ ꯀꯃꯥꯏꯅ ꯍꯥꯏꯁꯤꯒꯦ ꯈꯪꯗ꯭ꯔꯦ. ꯑꯩꯒꯤ ꯏꯆꯤꯜꯁꯤꯗꯒꯤ ꯑꯃꯨꯛꯐꯥꯎ ꯊꯣꯛꯇ꯭ꯔꯤꯕ ꯋꯥꯍꯩꯁꯦ ꯍꯥꯏꯅꯤ ꯈꯟꯕꯗ ꯑꯩ ꯄꯥꯈꯠꯄ ꯐꯥꯎꯏ. ꯅꯪꯒꯤ ꯆꯤꯡꯅꯕ ꯂꯩꯇꯅ ꯑꯩꯉꯣꯟꯗ ꯑꯗꯨꯝ ꯍꯥꯏꯌꯣ. ꯋꯥꯃꯩꯒꯨꯝꯅ ꯆꯠꯂꯛꯂꯦ ꯅꯪ ꯍꯥꯏꯔꯣꯏꯗꯣꯏ ꯇꯥꯔꯗꯤ ꯆꯠꯁꯤꯜꯂꯣ.
lembe nangi wakhalon to lale nang nang asai de haning si de si hoire mapu pala ba mi magi makada ai ning de ai bo waro ba ꯇꯥꯃꯣꯅ ꯍꯥꯏꯅꯤꯡꯉꯤꯗꯣ ꯀꯩꯅꯣ ꯑꯩ ꯋꯥꯈꯜ ꯇꯥꯕ ꯉꯝꯗ꯭ꯔꯦ ꯈꯟꯊꯧ ꯋꯥꯈꯜ ꯇꯥꯕ ꯉꯝꯕ꯭ꯔꯦ ꯌꯦꯡꯉꯣ ꯇꯥꯃꯣ ꯁꯦꯡꯅ ꯁꯦꯡꯅ ꯑꯗꯨꯝ ꯍꯥꯏꯕꯤꯔꯛꯑꯣ ꯇꯥꯃꯣꯒꯤ ꯑꯄꯥꯝꯕꯗꯣ ꯑꯩ ꯀꯩꯁꯨ ꯍꯥꯏꯅꯤꯡꯉꯥꯏ ꯂꯩꯇꯦ ꯆꯠꯁꯤꯂꯣ ꯇꯥꯃꯣ ꯅꯨꯄꯤ ꯑꯣꯏꯕꯤꯗꯤ ꯏꯀꯥꯏ ꯊꯤꯒꯟꯕꯤꯅꯤ ꯍꯥꯏꯅꯩ ꯏꯀꯥꯏ ꯏꯀꯤ ꯋꯥꯡꯕ ꯂꯥꯟꯅ ꯇꯥꯃꯣꯕꯨ ꯅꯨꯡꯁꯤ ꯍꯥꯏꯒꯦ ꯂꯥꯛꯄ ꯅꯨꯡꯁꯤꯕ ꯍꯦꯃꯟꯈꯤꯕꯅ ꯏꯆꯤꯟꯁꯤꯗꯒꯤ ꯅꯨꯡꯁꯤ ꯍꯥꯏꯕ ꯐꯥꯎꯕ ꯉꯝꯗꯅ ꯇꯥꯃꯣꯗ ꯑꯗꯨꯒ ꯑꯣꯟꯅ ꯇꯩꯅꯕꯗ ꯇꯥꯃꯣꯅ ꯇꯧꯔꯤꯕ ꯃꯑꯣꯡꯗꯣ ꯑꯩ ꯏꯀꯥꯏꯕꯅ ꯏꯁꯥꯁꯦ ꯀꯩꯅꯣꯝꯃ ꯇꯧꯈ꯭ꯔꯦ lembe nangi nungsiba saba wahai thamoy ani longba nangi mit ki piduna aibu thembadi kaidong do oithokla ꯇꯥꯃꯣ ꯑꯩ ꯀꯩꯗꯧ ꯍꯥꯏꯕꯅꯣ ꯇꯥꯃꯣꯅ ꯇꯧ ꯍꯥꯏꯕ ꯈꯨꯗꯤꯡꯃꯛ ꯑꯩ ꯂꯣꯏꯅ ꯇꯧꯒꯦ ꯑꯗꯨꯕꯨ ꯇꯥꯃꯣꯅ ꯑꯩꯉꯣꯟꯗ ꯁꯥꯎꯕꯒꯤ ꯃꯔꯝꯗꯣ ꯑꯗꯨꯃꯇꯗꯤ ꯍꯥꯏꯕꯤꯌꯨ nangi nuksijaba miyoy ama lei haba ai khange nahan aina thabak tagi halakpada nanga no school da thabak tawmina ba nupa duga no kheda na wari sana hobudo image nungra bane ngaro bonango nangna thanda no orage habro ai chakrage ꯉꯥꯏꯈꯨꯋꯣ ꯑꯩ ꯍꯥꯏꯒꯦ ꯅꯨꯃꯤꯠꯇꯣ ꯁꯔ ꯆꯤꯡꯅꯕ ꯂꯩꯇꯅ ꯑꯗꯨꯝ ꯍꯥꯏꯕꯤꯌꯣ ꯑꯩꯕꯨ ꯀꯃꯥꯏꯅ ꯍꯥꯏꯔꯁꯤꯒꯦꯅꯦ ꯍꯣꯏꯗ ꯍꯦꯛꯇ ꯍꯥꯏꯔꯒꯦꯗ ꯂꯦꯝꯕꯦ ꯑꯩꯒꯤ ꯑꯉꯥꯡ ꯈꯔ ꯂꯩꯌꯦ ꯑꯗꯣ ꯅꯪꯉꯣꯟꯗ ꯇꯨꯏꯁꯟ ꯊꯥꯔꯛꯀꯦ ꯌꯥꯒꯗ꯭ꯔꯥ ꯑꯩꯁꯦ ꯃꯄꯥꯟ ꯂꯝꯗ ꯆꯠꯀꯗꯕ ꯑꯃ ꯂꯩꯕ ꯑꯗꯨꯒꯤ ꯅꯪꯉꯣꯟꯗ ꯁꯤꯟꯅꯔꯝꯒꯦ ꯇꯧꯕ ꯑꯗꯨ ꯍꯥꯏꯒꯦ ꯇꯧꯕꯅꯤꯗ ꯌꯥꯕꯨꯗꯤ ꯌꯥꯏ ꯑꯗꯣ ꯑꯩꯁꯦ ꯍꯟꯗꯛꯇꯤ ꯈꯔ ꯆꯤꯜꯂꯦ ꯑꯗꯨꯒꯤ ꯑꯩ ꯉꯝꯗꯧ ꯃꯥꯟꯗꯦꯕꯣ ꯐꯔꯦ ꯑꯗꯨꯗꯤ ꯑꯩ ꯀꯅꯥꯗꯅꯣ ꯁꯤꯟꯅꯔꯝꯃꯒꯦ ꯑꯗꯣ ꯑꯩꯅ ꯆꯠꯇ꯭ꯔꯤꯉꯩꯗ ꯅꯪꯅ ꯆꯥꯅꯤꯡꯕ ꯑꯃꯗꯤ ꯍꯥꯏꯔꯣꯗꯅ ꯑꯩ ꯄꯤꯖꯔꯝꯃꯒꯦ ꯌꯥꯔꯅꯤꯗ ꯁꯔ ꯑꯗꯨꯝ ꯆꯠꯊꯣꯛꯄꯤꯔꯨꯔꯣ ꯈꯔꯅꯤꯕꯨꯗꯤ ꯋꯥꯠꯂꯤꯗ ꯑꯗꯣ ꯍꯥꯏꯌꯣꯕ ꯑꯩꯈꯣꯏꯗ ꯆꯥꯁꯦ ꯄ꯭ꯂꯤꯖ ꯌꯥꯕꯤꯌꯨꯕ ꯁꯦ ꯁꯨꯝ ꯄꯤꯖꯅꯤꯡꯗꯅ ꯇꯧꯕꯅꯦ ꯐꯔꯦ ꯁꯔ ꯑꯗꯨꯗꯤ ꯁꯔꯅ ꯄꯤꯖꯅꯤꯡꯉꯕꯅꯤꯅ ꯅꯣꯡꯃ ꯏꯃꯥꯟꯅꯕꯤ ꯑꯃꯒ ꯂꯥꯛꯃꯤꯟꯅꯔꯒꯦ ꯑꯗꯨꯒ ꯄꯨꯂꯞ ꯆꯥꯃꯤꯟꯅꯔꯁꯦ ꯑꯗꯣ ꯃꯤ ꯑꯇꯩꯗꯤ ꯄꯨꯔꯛꯀꯅꯣꯕ ꯑꯩ ꯍꯩꯅꯗꯦꯕ ꯑꯩꯈꯣꯏꯁꯨ ꯌꯣꯡ ꯈꯪꯉꯝꯃꯣꯏ ꯑꯩ ꯂꯧꯕ ꯂꯥꯛꯀꯦ ꯑꯗꯨꯒ ꯆꯥꯃꯤꯟꯅꯁꯦꯕꯀꯣ ꯍꯣꯏ ꯑꯗꯨꯗꯤ ꯑꯗꯨꯒ ꯎꯇꯤ ꯑꯁꯪꯕ ꯄꯤꯖꯔꯒ ꯍꯒꯖꯗꯅ ꯀꯣꯏꯆꯦꯟ ꯆꯦꯜꯍꯟꯒꯦꯕ nasaktuga adugi oire nangna ningsingaga khangno noido ꯍꯣꯏ ꯃꯥꯅꯦ ado hojik matamsa tamba ngamba nate yam close oisin ko amuk phabi gradi ba aidi kauta yalaga jatpado aidi ngamjaroi ko ꯑꯗꯣ ꯆꯥꯛꯇꯨꯝꯗꯤ ꯆꯥꯔꯒꯦꯕ ꯁꯥꯎꯅꯨꯀꯣ ꯍꯥꯏꯗꯣꯛꯈ꯭ꯔꯕꯅꯤꯅ ꯆꯠꯇ꯭ꯔꯗꯤ ꯅꯨꯡꯉꯥꯏꯔꯔꯣꯏꯕ hoi chaluro ado manta halo ko ado masaina ina chalasena khoro kholi hojikna nangna janingakdana khoro kholi je kaigino ba ꯉꯁꯥꯏꯗꯒꯤ ꯑꯩꯉꯣꯟꯗ ꯆꯥꯛꯍꯟꯕꯗꯣ ꯍꯧꯖꯤꯛꯇꯤ ꯇꯥꯃꯣ ꯑꯃꯨꯛ ꯆꯥꯛꯑꯣꯕ ꯂꯥꯛꯑꯣ ꯆꯠꯁꯤ ꯂꯥꯛꯑꯣ hoi
ꯂꯦꯝꯕꯤ ꯅꯠꯇ꯭ꯔꯅ ꯂꯦꯝꯕꯤ ꯀꯩꯗꯧꯕ ꯌꯥꯎꯔꯒꯦ ꯅꯪꯕꯣ ꯁꯥꯔ ꯑꯩ ꯒꯥꯔꯤ ꯌꯥꯗꯗꯅ ꯂꯩꯔꯕ ꯀꯃꯥꯏ ꯌꯥꯈꯤꯗ꯭ꯔꯤꯅꯣ ꯊꯕꯛ ꯑꯃ ꯆꯠꯂꯨꯕꯅꯦ ꯑꯗꯨꯗ ꯒꯥꯔꯤꯁꯦ ꯌꯥꯈꯤꯗꯗꯅ ꯇꯧ ꯂꯩꯔꯤ ꯇꯧꯔꯤꯁꯦ ꯀꯃꯥꯏ ꯇꯧꯖꯥꯠꯅꯣ ꯑꯝꯇ ꯌꯦꯡꯒꯦꯁꯦ ꯑꯩꯁ ꯃꯁꯤ ꯇꯟꯖꯥꯁꯤ ꯃꯥꯡꯍꯟꯕ ꯌꯥꯗꯦ ꯉꯁꯤꯗꯤ ꯇꯟꯖꯥꯁꯦ ꯃꯥꯡꯍꯜꯂꯔꯣꯏꯒꯦ ꯂꯦꯝꯕꯤ ꯅꯪꯒꯤꯁꯤ ꯌꯥꯗꯧ ꯃꯥꯟꯗ꯭ꯔꯤꯕꯣ ꯍꯣꯔꯦꯟ ꯃꯤ ꯂꯧꯕ ꯊꯥꯔꯛꯑꯁꯦ ꯅꯪ ꯑꯩ ꯊꯤꯟꯕꯤꯔꯝꯃꯒꯦ ꯌꯥꯔꯅꯤꯗ ꯁꯥꯔ ꯑꯩ ꯌꯨꯝꯗꯒꯤ ꯃꯤ ꯐꯣꯟ ꯇꯧꯔꯒ ꯀꯧꯔꯒꯦ ꯆꯠꯂꯝꯃꯣ ꯂꯝꯕꯤꯁꯨ ꯊꯣꯛꯑꯦ ꯑꯗꯨꯅ ꯑꯩ ꯊꯤꯟꯕꯤꯔꯝꯃꯒꯦ ꯀꯩꯅꯣ ꯍꯣꯏ ꯑꯁ ꯂꯦꯝꯕꯤ ꯑꯩ ꯁꯣ ꯄꯨꯔꯛꯇ꯭ꯔꯦꯅꯦ ꯅꯪ ꯒꯥꯔꯤꯗ ꯀꯥꯈꯠꯂꯝꯃꯣ ꯑꯩ ꯁꯣ ꯂꯧꯔꯛꯈꯤꯒꯦ ꯂꯦꯝꯕꯤ ꯅꯪ ꯉꯥꯛꯇꯪ ꯉꯥꯏꯌꯨꯀꯣ ꯑꯩ ꯐꯥꯔꯃꯥꯁꯤꯗꯒꯤ ꯑꯩꯈꯣꯏ ꯃꯥꯒꯤ ꯍꯤꯗꯥꯛ ꯑꯝꯇ ꯂꯧꯔꯛꯈꯤꯒꯦ ꯁꯥꯔ ꯑꯩ ꯏꯁꯤꯡ ꯌꯥꯝ ꯈꯧꯔꯥꯡꯉꯦ ꯏꯁꯤꯡ ꯌꯥꯎꯕ꯭ꯔꯣ ꯍꯣꯏ ꯌꯥꯎꯈꯤꯕꯅꯦ ꯑꯝꯇ ꯉꯥꯏꯈꯣꯀꯣ ꯁꯥꯔ ꯑꯩ ꯐꯣꯟ ꯑꯃ ꯂꯥꯛꯑꯦ ꯂꯝꯕꯤꯗ ꯂꯩꯍꯧꯔꯦ ꯏꯃꯥꯟꯅꯕ ꯑꯃꯅ ꯊꯤꯜꯂꯛꯏꯌꯦ ꯑꯩ ꯌꯧꯔꯛꯑꯅꯤꯗ ꯏꯃꯥ ꯐꯔꯦ ꯐꯔꯦ ꯏꯃꯥ ꯑꯩ ꯌꯧꯔꯛꯑꯅꯤ ꯑꯩ ꯏꯃꯥꯟꯅꯕꯗꯨꯅ ꯊꯤꯜꯂꯛꯑꯅꯤ ꯊꯝꯃꯦ ꯊꯝꯃꯦ ꯏꯃꯥ ꯂꯦꯝꯕꯤ ꯏꯁꯤꯡ ꯁꯤꯗ ꯂꯩꯔꯦ ꯊꯦꯡꯛ ꯌꯨ ꯁꯥꯔ ꯆꯠꯂꯁꯤꯔ ꯑꯗꯨꯗꯤ ꯆꯠꯂꯁꯦ